ꯍꯨꯌꯦꯟ ꯑꯃꯣꯝꯒꯤ ꯊꯧꯃꯤ 12 ꯅꯨꯃꯤꯠ 3ꯅꯤ ꯔꯤꯃꯥꯟ ꯂꯧꯈ꯭ꯔꯦ꯫ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈꯤꯕ ꯚꯤꯗꯤꯑꯣ ꯑꯃꯗ ꯅꯨꯄꯤ ꯑꯃꯕꯨ ꯇꯝꯊꯤꯅ ꯐꯨꯕꯗ ꯆꯦꯟꯅꯕꯅꯤ ꯍꯥꯏꯕ ꯍꯨꯌꯦꯟ ꯑꯃꯣꯝꯒꯤ ꯊꯧꯃꯤ 12 ꯅꯨꯃꯤꯠ 3ꯅꯤꯒꯤ ꯄꯨꯂꯤꯁ ꯀꯁꯇꯗꯤ ꯔꯤꯃꯥꯟ ꯂꯧꯈ꯭ꯔꯦ꯫ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯀꯤ ꯀꯣꯔꯠꯇ ꯉꯁꯤ ꯍꯨꯌꯦꯟ ꯑꯃꯣꯝꯒꯤ ꯊꯧꯃꯤ 12 ꯑꯁꯤ ꯄꯨꯊꯣꯛꯈꯤꯕꯅꯤ꯫ ꯂꯣꯏꯅꯅ ꯀꯣꯔꯠꯅ ꯃꯈꯣꯏ 12ꯕꯨ ꯉꯁꯤꯗꯒꯤ ꯍꯧꯗꯨꯅ ꯊꯥ ꯑꯁꯤꯒꯤ 12 ꯐꯥꯎꯕ ꯅꯨꯃꯤꯠ 3ꯅꯤꯒꯤ ꯄꯨꯂꯤꯁ ꯀꯁꯇꯗꯤ ꯔꯤꯃꯥꯟ ꯂꯧꯊꯈꯤꯕꯅꯤ꯫ ꯃꯈꯣꯏꯕꯨ ꯀꯣꯔꯠ ꯑꯁꯤꯗ ꯄꯨꯊꯣꯛꯀꯅꯤ ꯇꯥꯕꯗꯒꯤ ꯍꯨꯌꯦꯟ ꯑꯃꯣꯝꯒꯤ ꯊꯧꯃꯤ ꯀꯌꯥ ꯀꯣꯔꯠ ꯃꯅꯨꯡ ꯑꯃꯁꯨꯡ ꯃꯄꯥꯟꯗ ꯄꯨꯟꯁꯤꯟꯗꯨꯅ ꯂꯩꯈꯤ꯫ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯇꯨꯅ ꯑꯁꯣꯏ ꯑꯉꯥꯝ ꯊꯣꯛꯍꯟꯗꯅ ꯑꯦꯀ꯭ꯌꯨꯁ ꯑꯣꯏꯔꯤꯕ ꯍꯨꯌꯦꯟ ꯑꯃꯣꯝꯒꯤ ꯊꯧꯃꯤ 12 ꯑꯗꯨ ꯀꯣꯔꯠꯇꯒꯤ ꯄꯨꯊꯣꯛꯈꯤ꯫ ꯀꯣꯔꯠꯇꯒꯤ ꯑꯦꯀ꯭ꯌꯨꯁꯁꯤꯡ ꯑꯁꯤ ꯄꯨꯊꯣꯛꯈ꯭ꯔꯕ ꯃꯇꯨꯡꯗ ꯒꯦꯠꯇ ꯍꯥꯟꯅꯗꯒꯤ ꯂꯩꯔꯤꯕ ꯊꯧꯃꯤꯁꯤꯡ ꯑꯗꯨꯅ ꯈꯣꯜꯂꯥꯎ ꯀꯌꯥ ꯂꯥꯎꯗꯨꯅ ꯄꯦꯟꯗꯕ ꯐꯣꯡꯗꯣꯛꯈꯤ꯫ ꯄꯟꯕ ꯌꯥꯕꯗꯤ, ꯍꯨꯌꯦꯟ ꯑꯃꯣꯝꯒꯤ ꯊꯧꯃꯤ 12 ꯑꯗꯨ ꯏꯝꯐꯥꯜ ꯄꯨꯂꯤꯁ ꯁ꯭ꯇꯦꯁꯟꯅ ꯂꯧꯈꯠꯄ FIR number 0601/2024ꯒꯤ ꯃꯈꯥꯗ IPCꯒꯤ ꯁꯦꯛꯁꯟ 326, 354, 506, 38 ꯑꯃꯁꯨꯡ 66E IT ꯑꯦꯛ 2000ꯒꯤ ꯃꯈꯥꯗ ꯀꯦꯁ ꯔꯦꯖꯤꯁꯇꯔ ꯇꯧꯗꯨꯅ ꯉꯔꯥꯡ ꯐꯥꯒꯠꯈꯤꯕꯅꯤ꯫